ꯊꯧꯅꯥꯎꯖꯝ ꯕ꯭ꯔꯤꯟꯗꯥꯒꯤ ꯃꯊꯛꯇ ꯅꯝꯕꯣꯜ ꯄꯨꯂꯤꯁ ꯁ꯭ꯇꯦꯁꯟꯅꯁꯨ ꯀꯦꯁ ꯂꯧꯈꯠꯈ꯭ꯔꯦ꯫ ꯊꯧꯅꯥꯎꯖꯝ ꯕ꯭ꯔꯤꯟꯗꯥꯅ MLAꯁꯤꯡꯕꯨ ꯗ꯭ꯔꯒ ꯂꯂꯣꯟꯕ ꯑꯣꯏꯅ ꯎꯍꯟꯕꯒ ꯂꯣꯏꯅꯅ ꯁ꯭ꯇꯦꯠ ꯑꯦꯁꯦꯝꯕ꯭ꯂꯤꯕꯨ ꯃꯍꯥꯛꯅ ꯂꯥꯟꯅ ꯎꯍꯟꯅꯕ ꯍꯣꯠꯅꯔꯦ ꯍꯥꯏꯕꯒꯤ ꯃꯔꯥꯜꯗ ꯃꯍꯥꯛꯀꯤ ꯃꯊꯛꯇ ꯏꯝꯐꯥꯜ ꯄꯨꯂꯤꯁ ꯁ꯭ꯇꯦꯁꯟ ꯑꯃꯁꯨꯡ ꯄꯣꯔꯣꯝꯄꯥꯠ ꯄꯨꯂꯤꯁꯅ ꯀꯦꯁ ꯂꯧꯈꯠꯈ꯭ꯔꯕ ꯃꯇꯨꯡ, ꯅꯝꯕꯣꯜ ꯄꯨꯂꯤꯁ ꯁ꯭ꯇꯦꯁꯟꯅꯁꯨ ꯍꯥꯟꯅꯒꯤ ꯄꯨꯂꯤꯁ ꯑꯣꯐꯤꯁꯥꯔ ꯑꯁꯤꯒꯤ ꯃꯊꯛꯇ ꯀꯦꯁ ꯑꯃ ꯂꯧꯈꯠꯈ꯭ꯔꯦ ꯍꯥꯏꯔꯦ꯫ ꯕꯤꯁꯅꯨꯄꯨꯔ ꯗꯤꯁꯇ꯭ꯔꯤꯛꯀꯤ ꯑꯦꯁꯦꯝꯕ꯭ꯂꯤ ꯀꯟꯁꯇꯤꯇꯨꯋꯦꯟꯁꯤꯁꯤꯡꯒꯤ MLA ꯃꯉꯥꯅ ꯍꯧꯈꯤꯕ ꯁꯒꯣꯜꯁꯦꯜ ꯅꯨꯃꯤꯠꯇ ꯕ꯭ꯔꯤꯟꯗꯥꯒꯤ ꯃꯊꯛꯇ ꯅꯝꯕꯣꯜ ꯄꯨꯂꯤꯁ ꯁ꯭ꯇꯦꯁꯟꯗ ꯋꯥꯀꯠꯂꯛꯈꯤꯕꯒꯤ ꯃꯇꯨꯡ ꯏꯟꯅ ꯄꯨꯂꯤꯁ ꯀꯦꯁ ꯂꯧꯈꯠꯈꯤꯕꯅꯤ ꯍꯥꯏꯔꯦ꯫ ꯕ꯭ꯔꯤꯟꯗꯥꯒꯤ ꯃꯊꯛꯇ ꯅꯝꯕꯣꯜ ACꯒꯤ MLAꯁꯨ ꯑꯣꯏꯔꯤꯕ ꯃꯤꯅꯤꯁꯇꯔ Th Basantakumar ꯁꯤꯡ, ꯕꯤꯁꯅꯨꯄꯨꯔ ACꯒꯤ MLAꯁꯨ ꯑꯣꯏꯔꯤꯕ ꯃꯤꯅꯤꯁꯇꯔ K ꯒꯣꯕꯤꯟꯗꯥꯁ ꯁꯤꯡ, ꯑꯣꯏꯅꯥꯝ ACꯒꯤ MLA ꯏꯔꯦꯡꯕꯝ ꯅꯂꯤꯅꯤ ꯗꯦꯕꯤ, ꯃꯣꯏꯔꯥꯡ ACꯒꯤ MLA ꯊꯣꯉꯥꯝ ꯁꯥꯟꯇꯤ ꯁꯤꯡ ꯑꯃꯁꯨꯡ ꯀꯨꯝꯕꯤ ACꯒꯤ MLA ꯁꯅꯁꯝ ꯄ꯭ꯔꯦꯝꯆꯟꯗ꯭ꯔꯅ ꯅꯝꯕꯣꯜ ꯄꯨꯂꯤꯁ ꯁ꯭ꯇꯦꯁꯟꯗ ꯋꯥꯀꯠꯂꯛꯈꯤꯕꯅꯤ꯫ ꯄꯨꯂꯤꯁꯅ ꯕ꯭ꯔꯤꯟꯗꯥꯒꯤ ꯃꯊꯛꯇ IPCꯒꯤ ꯁꯦꯛꯁꯟ 200/499/500 /504 ꯑꯃꯁꯨꯡ 505 ꯀ꯭ꯂꯣꯖ Bꯒꯤ ꯃꯈꯥꯗ FIR ꯂꯧꯈꯠꯂꯦ꯫ ꯃꯔꯛꯁꯤꯗ ꯉꯔꯥꯡ ꯌꯥꯏꯁ꯭ꯀꯨꯜ ꯑꯄꯨꯟꯕ ꯅꯨꯄꯤ ꯂꯨꯞꯅ ꯁꯤꯟꯗꯨꯅ ꯌꯥꯏꯁ꯭ꯀꯨꯜ ꯖꯟꯃꯁꯊꯥꯟꯗ Th ꯕ꯭ꯔꯤꯟꯗꯥꯒꯤ ꯃꯊꯛꯇ MLAꯁꯤꯡꯅ ꯄꯨꯂꯤꯁ ꯁ꯭ꯇꯦꯁꯟꯗ ꯀꯝꯄ꯭ꯂꯦꯟ ꯇꯧꯔꯒ ꯃꯍꯥꯛꯀꯤ ꯃꯊꯛꯇ FIR ꯄꯥꯜꯂꯤꯕꯁꯤꯡ ꯑꯁꯤ ꯌꯥꯅꯤꯡꯗꯦ, ꯑꯊꯨꯕ ꯃꯇꯝꯗ FIR ꯍꯟꯗꯣꯛꯀꯗꯕꯅꯤ ꯍꯥꯏꯅ ꯋꯥꯀꯠ ꯃꯤꯐꯝ ꯆꯠꯊꯈꯤ꯫ ꯋꯥꯀꯠ ꯃꯤꯐꯝ ꯑꯗꯨꯗ ꯁꯔꯨꯛ ꯌꯥꯈꯤꯕꯤ ꯅꯨꯄꯤ ꯂꯨꯞ ꯑꯗꯨꯒꯤ ꯃꯦꯝꯕꯔ ꯉꯥꯡꯕꯝ ꯗꯦꯕꯔꯥꯅꯤ ꯀꯧꯕꯤ ꯑꯃꯅ ꯍꯥꯏ, ꯍꯧꯖꯤꯛ ꯁ꯭ꯇꯦꯠ ꯑꯁꯤꯗ ꯊꯣꯛꯂꯤꯕ ꯏꯔꯥꯡ ꯑꯁꯤꯒ ꯃꯔꯤ ꯂꯩꯅꯅ Th ꯕ꯭ꯔꯤꯟꯗꯥꯅ ꯗꯦꯃꯣꯀ꯭ꯔꯦꯁꯤ ꯆꯠꯄ ꯂꯩꯕꯥꯛ ꯑꯃ ꯑꯣꯏꯅ ꯃꯍꯥꯛꯀꯤ ꯋꯥꯈꯜꯂꯣꯟ ꯈꯔ ꯐꯣꯡꯗꯣꯛꯆꯕꯅꯤ꯫ ꯀꯔꯤꯁꯨ ꯅꯠꯇꯕ ꯋꯥꯐꯝ ꯈꯔ ꯐꯣꯡꯗꯣꯛꯏ ꯍꯥꯏꯗꯨꯅ ꯃꯍꯥꯛꯀꯤ ꯃꯊꯛꯇ FIR ꯄꯥꯜꯂꯤꯕ ꯑꯁꯤ ꯌꯥꯅꯤꯡꯗꯦ꯫ ꯇꯁꯦꯡꯅ ꯒꯚꯔꯟꯃꯦꯟꯠ ꯑꯁꯤꯅ FIR ꯄꯥꯟꯒꯗꯕ ꯃꯐꯝꯗꯤ ꯑꯣꯟꯅꯔꯦ꯫ ꯃꯅꯤꯄꯨꯔꯕꯨ ꯃꯆꯦꯠ ꯇꯥꯅ ꯊꯨꯒꯥꯏꯒꯗꯕꯅꯤ ꯍꯥꯏꯅ ꯐꯣꯡꯅ ꯂꯥꯎꯔꯤꯕ ꯀꯨꯀꯤꯒꯤ MLA 10ꯒꯤ ꯃꯊꯛꯇ FIR ꯂꯧꯈꯠꯄ ꯉꯝꯗꯦ꯫ ꯑꯇꯩ ꯀꯌꯥ ꯑꯃ ꯇꯝꯊꯤꯅ ꯍꯥꯠꯄꯗ ꯆꯦꯟꯅꯔꯤꯕ ꯀꯨꯀꯤꯁꯤꯡꯒꯤ ꯃꯊꯛꯇ FIR ꯄꯥꯟꯗꯦ꯫ ꯃꯔꯝ ꯑꯗꯨꯅ ꯗꯦꯃꯣꯀ꯭ꯔꯦꯁꯤ ꯆꯠꯄ ꯂꯩꯕꯥꯛ ꯑꯃꯗ ꯋꯥꯐꯝ ꯑꯃ ꯐꯥꯎꯕ ꯐꯣꯡꯗꯣꯛꯄ ꯌꯥꯗꯦ ꯍꯥꯏꯔꯒꯗꯤ Th ꯕ꯭ꯔꯤꯟꯗꯥꯒꯤꯗꯃꯛꯇ ꯃꯩꯔꯥ ꯄꯥꯏꯕꯤ ꯅꯨꯄꯤ ꯂꯨꯞꯁꯤꯡ ꯂꯩꯔꯤ ꯍꯥꯏꯅ ꯆꯣꯡꯊꯣꯛꯄꯒ ꯂꯣꯏꯅꯅ ꯒꯚꯔꯟꯃꯦꯟꯠ ꯑꯁꯤꯒꯤ ꯃꯊꯛꯇ ꯃꯈꯜ ꯃꯈꯥ ꯀꯌꯥꯒꯤ ꯑꯀꯟꯕ ꯈꯣꯡꯖꯪꯁꯤꯡ ꯆꯪꯁꯤꯜꯂꯒꯅꯤ ꯍꯥꯏꯅ ꯗꯦꯕꯔꯥꯅꯤꯅ ꯐꯣꯡꯗꯣꯛꯈꯤ꯫ ꯀꯣꯇꯤ 2ꯒꯤ ꯗꯤꯐꯦꯃꯦꯁꯟ ꯁꯨꯠ ꯇꯧꯔꯒꯅꯤ꯫ ꯈꯣꯡꯁꯥꯡꯗ ꯄꯣꯠ-ꯆꯩ ꯄꯨꯕ ꯇ꯭ꯔꯦꯟ ꯌꯧꯁꯤꯜꯂꯛꯈꯤꯕ ꯑꯗꯨꯗ ꯃꯁꯤꯡ ꯌꯥꯝꯂꯕ ꯅꯣꯡꯃꯩ ꯑꯃꯗꯤ ꯃꯔꯨ ꯀꯌꯥ ꯄꯨꯁꯤꯟꯈ꯭ꯔꯦ ꯍꯥꯏꯅ ꯆꯨꯔꯆꯥꯟꯄꯨꯔꯒꯤ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ, ITLFꯅ ꯐꯣꯡꯗꯣꯔꯛꯄꯁꯤ ꯂꯥꯏꯕꯛ ꯊꯤꯕꯅꯤ ꯍꯥꯏꯅ Economic and Research Development Organisation, ERDO ꯑꯃꯗꯤ ꯊꯪꯒꯥꯜ ꯕꯖꯥꯔ ꯇ꯭ꯔꯦꯗꯔꯁ ꯑꯦꯁꯣꯁꯤꯌꯦꯁꯟꯅ ꯌꯥꯅꯤꯡꯗꯕ ꯐꯣꯡꯗꯣꯛꯈ꯭ꯔꯦ꯫ ꯍꯧꯈꯤꯕ ꯇꯥꯡ 24ꯗ ꯈꯣꯡꯁꯥꯡ ꯌꯧꯔꯛꯈꯤꯕ ꯇ꯭ꯔꯦꯟ ꯑꯗꯨꯒ ꯃꯔꯤ ꯂꯩꯅꯅ ITLFꯀꯤ ꯄꯕ꯭ꯂꯤꯁꯤꯇꯤ ꯁꯦꯀ꯭ꯔꯦꯇꯔꯤ ꯒꯤꯟꯖꯥ ꯕꯨꯋꯥꯜꯖꯣꯡꯅ ꯊꯥꯗꯣꯔꯛꯄ ꯆꯦꯔꯣꯜ ꯑꯗꯨꯒꯤ ꯃꯇꯥꯡꯗ ꯉꯔꯥꯡ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ERDOꯒꯤ ꯁꯦꯀ꯭ꯔꯦꯇꯔꯤ ꯖꯦꯅꯔꯦꯜ ꯁꯥꯟꯇ ꯅꯍꯥꯛꯄꯝꯅ ꯍꯥꯏ, ꯃꯤꯌꯥꯝꯒꯤ ꯃꯇꯦꯡ ꯄꯥꯡꯂꯤꯕ ꯇ꯭ꯔꯦꯗꯔꯁꯤꯡꯕꯨ ꯏꯔꯥꯡ ꯃꯔꯛ ꯑꯁꯤꯗ ꯄꯨꯁꯤꯟꯅꯕ ꯍꯣꯠꯅꯔꯛꯄ ꯑꯆꯨꯝꯕ ꯈꯣꯡꯊꯥꯡ ꯅꯠꯇꯦ꯫ ꯅꯨꯃꯤꯠ ꯑꯗꯨꯗ ꯄꯨꯁꯤꯜꯂꯛꯈꯤꯕ ꯄꯣꯠꯂꯝꯁꯤꯡ ꯑꯗꯨꯒꯤ ꯃꯔꯤ ꯃꯈꯣꯡ ꯈꯪꯗꯅ ꯇ꯭ꯔꯦꯗꯔꯁꯤꯡꯕꯨ ꯂꯥꯟꯅ ꯎꯍꯟꯅꯕ ꯍꯣꯠꯅꯔꯛꯄ ꯃꯁꯥꯅ ꯃꯁꯥꯕꯨ ITLFꯀꯤ ꯄꯕ꯭ꯂꯤꯁꯤꯇꯤ ꯁꯦꯀ꯭ꯔꯦꯇꯔꯤꯅꯤ ꯍꯥꯏꯖꯕ ꯒꯤꯝꯖꯥ ꯕꯨꯋꯥꯜꯖꯣꯡꯒꯤ ꯃꯊꯛꯇ IPC section 153A/500/505 clause 1 sub clause B /505 clause 2/34ꯒꯤ ꯃꯈꯥꯗ ꯑꯦꯛꯁꯟ ꯂꯧꯈꯠꯄ ꯍꯧꯔꯦ꯫ ꯕꯦꯂꯦꯕꯜ ꯑꯃꯗꯤ ꯅꯟ ꯕꯦꯂꯦꯕꯜ ꯀꯦꯁ ꯄꯥꯟꯕꯒꯤ ꯃꯊꯛꯇ ꯇ꯭ꯔꯦꯗꯔꯁꯤꯡꯕꯨ ꯃꯤꯡꯆꯠ ꯊꯤꯍꯟꯕ, ITLF ꯍꯥꯏꯔꯤꯕ ꯂꯨꯞ ꯑꯁꯤꯒꯤ ꯃꯊꯛꯇ ꯂꯨꯄꯥ ꯀ꯭ꯔꯣꯔ 2ꯒꯤ ꯗꯤꯐꯦꯃꯦꯁꯟ ꯁꯨꯠ ꯇꯧꯔꯒꯅꯤ꯫ ꯔꯦꯜꯋꯦꯒꯤ ꯃꯔꯤ ꯂꯩꯅꯅ ꯃꯈꯥ ꯇꯥꯅ ꯂꯨꯞ ꯑꯁꯤꯅ ꯑꯔꯥꯟꯕ ꯄ꯭ꯔꯣꯄꯦꯒꯦꯟꯗꯥ ꯁꯟꯗꯣꯔꯛꯂꯤꯕ ꯇ꯭ꯔꯦꯗꯔꯁꯤꯡꯅꯁꯨ ꯃꯑꯣꯡ ꯃꯔꯤꯜ ꯇꯥꯗꯕ ꯊꯕꯛ ꯇꯧꯔꯛꯂꯣꯏ ꯍꯥꯏꯅꯤꯡꯉꯥꯏ ꯂꯩꯇꯦ꯫ ꯁꯦꯛꯁꯟ ꯈꯨꯗꯤꯡꯃꯛꯇ ꯂꯩꯔꯤꯕ ꯄꯨꯝꯅꯃꯛꯅ ꯃꯤꯌꯥꯝꯒꯤ ꯄꯣꯠꯆꯩ ꯄꯨꯁꯤꯜꯂꯛꯂꯤꯕ ꯗ꯭ꯔꯥꯏꯚꯔ ꯑꯃꯗꯤ ꯇ꯭ꯔꯦꯗꯔꯁꯤꯡꯕꯨ ꯅ꯭ꯌꯨꯇ꯭ꯔꯦꯜ ꯑꯣꯏꯅ ꯊꯝꯕꯤꯌꯨ꯫ ꯔꯦꯜꯋꯦ ꯂꯥꯛꯄ ꯑꯁꯤꯃꯛ ꯃꯅꯤꯄꯨꯔꯒꯤ ꯃꯤꯌꯥꯝ ꯄꯨꯝꯅꯃꯛꯀꯤ ꯀꯥꯟꯅꯕꯅꯤ ꯍꯥꯏꯅ ꯃꯍꯥꯛꯅ ꯐꯣꯡꯗꯣꯛꯈꯤ꯫ ꯅꯥꯀꯜ ꯑꯃꯔꯣꯝꯗ ꯅꯨꯃꯤꯠ ꯑꯗꯨꯗ ꯄꯨꯁꯤꯜꯂꯛꯈꯤꯕ ꯋꯦꯒꯣꯟ 12ꯀꯤ ꯄꯣꯠꯂꯝꯁꯤꯡ ꯑꯗꯨ ꯑꯂꯨ, ꯇꯤꯜꯍꯧ, ꯀꯣꯜ ꯗ꯭ꯔꯤꯡ ꯑꯃꯗꯤ ꯆꯤꯅꯤꯅꯤ ꯍꯥꯏꯅ ꯊꯪꯒꯥꯜ ꯕꯖꯥꯔ ꯇ꯭ꯔꯦꯗꯔꯁ ꯑꯦꯁꯣꯁꯤꯌꯦꯁꯟꯒꯤ ꯃꯥꯏꯀꯩꯗꯒꯤ ꯁꯦꯡꯗꯣꯔꯛꯂꯦ꯫